ꯇꯣꯉꯥꯟ ꯇꯣꯉꯥꯟꯕ ꯁꯔꯀꯥꯔꯁꯤꯅ ꯂꯧꯈꯠꯂꯛꯂꯤꯕ ꯑꯩꯈꯣꯏꯒꯤ ꯇꯨꯡꯒꯤ ꯐ꯭ꯌꯨꯆꯔ ꯀꯟꯅꯅꯕꯒꯤ ꯂꯧꯈꯠꯂꯛꯂꯤꯕ ꯈꯣꯡꯊꯥꯡ ꯃꯌꯥꯝ ꯑꯁꯤꯗ ꯁꯔꯀꯥꯔꯁꯤꯅ ꯃꯇꯦꯡ ꯂꯩꯅ ꯉꯁꯤꯗꯤ ꯑꯩꯈꯣꯏ ꯃꯤꯌꯥꯝꯒꯤ 100ꯗ 100 ꯈꯣꯜꯂꯥꯎ ꯑꯁꯤ ꯄꯨꯔꯀꯥꯟꯗ ꯉꯁꯤ ꯏꯝꯄ꯭ꯂꯤꯃꯦꯟ ꯇꯧꯅꯕ ꯍꯣꯠꯅꯔꯤ꯫ ꯎꯈ꯭ꯔꯨꯜꯒꯤ ꯑꯦꯛꯁ MLA ꯑꯣꯏꯕꯤꯔꯝꯕ, ꯍꯧꯖꯤꯛꯅ ꯀꯣꯡꯒ꯭ꯔꯦꯁꯀꯤ ꯚꯥꯏꯁ ꯄ꯭ꯔꯁꯤꯗꯦꯟꯠ ꯑꯣꯏꯕ ꯑꯜꯐ꯭ꯔꯦꯗ ꯑꯥꯔꯊꯔ ꯀꯧꯕ ꯑꯩꯈꯣꯏꯒꯤ ꯃꯤꯑꯣꯏ ꯑꯁꯤꯅ ꯉꯔꯥꯡ ꯊꯝꯈꯤꯕ ꯑꯩꯈꯣꯏꯒꯤ ꯃꯤꯌꯥꯝꯗ ꯂꯥꯟꯅ ꯎꯍꯟꯅꯕ, ꯃꯤꯌꯥꯝꯗ ꯂꯥꯟꯅ ꯂꯝꯖꯤꯡꯅꯕ ꯍꯣꯠꯅꯈꯤꯕ ꯃꯗꯨ ꯑꯩꯈꯣꯏꯒꯤ ꯄꯥꯔꯇꯤꯒꯤ ꯃꯥꯏꯀꯩꯗꯒꯤ ꯇꯉꯥꯏ ꯐꯗꯅ ꯃꯗꯨ ꯈꯤꯇꯪ ꯑꯩꯈꯣꯏ ꯁꯦꯡꯗꯣꯛꯍꯧꯗ꯭ꯔꯒꯗꯤ ꯂꯥꯟꯅ ꯆꯠꯈꯤꯗ꯭ꯔꯥ ꯍꯥꯏꯕꯒꯤ꯫ BJPꯅ ꯂꯨꯆꯤꯡꯕ ꯁꯔꯀꯥꯔ ꯑꯁꯤ ꯂꯩꯔꯛꯄꯁꯤ ꯆꯍꯤ 7 ꯁꯨꯔꯦ꯫ ꯆꯍꯤ 7ꯁꯤꯗꯩꯁꯤꯗ ꯆꯤꯡ ꯑꯃꯁꯨꯡ ꯇꯝ ꯑꯅꯤ ꯈꯥꯏꯗꯅ ꯑꯩꯈꯣꯏꯒꯤ ꯆꯞ ꯃꯥꯟꯅꯕ ꯃꯤꯠꯌꯦꯡ ꯑꯃꯒꯤ ꯃꯈꯥꯗ ꯆꯤꯡ ꯇꯝ ꯍꯥꯏꯕ ꯂꯩꯇꯅ ꯑꯩꯈꯣꯏ ꯏꯀ꯭ꯋꯦꯜ ꯗꯤꯁꯇ꯭ꯔꯤꯕ꯭ꯌꯨꯁꯟ ꯑꯣꯐ ꯑꯩꯈꯣꯏ ꯔꯤꯁꯣꯔꯁꯁꯤ ꯐꯖꯅ ꯃꯦꯟꯇꯦꯟ ꯇꯧꯔꯀꯥꯟꯗ ꯆꯤꯡ ꯇꯝ ꯑꯅꯤꯗ ꯊꯥꯗꯔꯤꯕ ꯗꯥꯏꯚꯦꯁꯃꯦꯟꯠ ꯑꯣꯐ ꯐꯟꯁꯤꯡꯁꯤꯒꯤ ꯑꯥꯏꯗꯤꯌꯥꯁꯤ ꯂꯩꯕ ꯂꯩꯇꯕ꯭ꯔꯥ ꯍꯥꯏꯕꯁꯨ ꯈꯪꯗꯕ, ꯆꯨꯝꯅꯒꯤ ꯐꯣꯜꯁ ꯅꯦꯔꯦꯇꯤꯞ ꯑꯃꯗ ꯑꯩꯈꯣꯏꯒꯤ ꯊꯕꯛ ꯐꯖꯅ ꯇꯧꯔꯤꯕ ꯒꯣꯔꯃꯦꯟꯠ ꯑꯁꯤꯗ ꯂꯥꯟꯅ ꯃꯤꯌꯥꯝꯗ ꯎꯍꯟꯅꯕ, ꯑꯩꯈꯣꯏꯒꯤ ꯚꯦꯂꯤ ꯈꯛꯇꯗ, ꯇꯝꯄꯥꯛ ꯈꯛꯇꯗ ꯀꯣꯟꯁꯦꯟꯇ꯭ꯔꯦꯠ ꯇꯧꯏ ꯍꯥꯏꯕ ꯐꯟ ꯊꯥꯗꯔꯤꯕꯁꯤꯡ ꯑꯁꯤꯒꯤ ꯗꯥꯏꯚꯦꯁꯃꯦꯟꯠꯁꯤ ꯀꯨꯞꯅ ꯌꯦꯡꯉꯀꯥꯟꯗ ꯇꯣꯇꯦꯜ ꯑꯩꯈꯣꯏꯒꯤ ꯐꯟ ꯊꯥꯗꯕꯁꯤꯒꯤ ꯆꯥꯡꯗ ꯍꯧꯖꯤꯛ ꯐꯥꯎꯕꯗ ꯑꯩꯈꯣꯏ 45% ꯃꯔꯨꯑꯣꯏꯕ ꯑꯩꯈꯣꯏꯒꯤ ꯐꯟꯁꯤꯡ ꯆꯤꯡꯗ, ꯇꯝꯄꯥꯛꯇ ꯑꯩꯈꯣꯏ ꯁꯨꯃꯥꯏꯅ ꯈꯔ ꯑꯩꯈꯣꯏ ꯂꯩꯔꯀꯥꯟꯗ ꯑꯣꯜꯃꯣꯁ ꯃꯥꯟꯅꯕ ꯆꯥꯡ ꯑꯃꯗ ꯆꯠꯂꯤꯕ ꯑꯗꯨꯒꯨꯝꯕ ꯒꯣꯔꯃꯦꯟꯠ ꯑꯁꯤꯒꯤ ꯑꯗꯨꯒꯨꯝꯕ ꯗꯦꯕꯂꯞꯃꯦꯟꯇꯦꯜ ꯄ꯭ꯔꯣꯒ꯭ꯔꯥꯝ ꯉꯥꯛꯇꯅꯤ꯫ ꯑꯦꯅꯤꯒꯨꯝ ꯑꯩꯈꯣꯏꯅ ꯀꯔꯤꯒꯨꯝꯕ ꯁꯔꯀꯥꯔꯁꯤꯗ ꯕ꯭ꯂꯦꯝ ꯇꯧꯕ ꯇꯥꯔꯒꯁꯨ, ꯇꯧꯒꯦ ꯍꯥꯏꯔꯒꯗꯤ ꯐꯤꯒꯔꯗ, ꯐꯦꯛꯁꯇ, ꯐꯤꯒꯔꯗ ꯌꯨꯝꯐꯝ ꯑꯣꯏꯔꯒ ꯇꯧꯔꯗꯤ ꯐꯗꯧꯕ꯫ ꯆꯨꯝꯅꯒꯤ ꯐꯣꯜꯁ ꯅꯦꯔꯦꯇꯤꯞ ꯑꯃ ꯁꯥꯒꯠꯂꯀꯥꯟꯗ ꯏꯂꯦꯛꯁꯟꯒꯤ ꯃꯣꯇꯤꯞ ꯑꯃꯒ ꯏꯂꯦꯛꯁꯟ ꯑꯣꯔꯤꯌꯦꯟꯇꯦꯗ ꯑꯣꯏꯕ ꯑꯗꯨꯒꯨꯝꯕꯒꯤ ꯋꯥ ꯉꯥꯡꯕ ꯃꯥꯟꯕ ꯊꯕꯛ ꯊꯧꯔꯝꯁꯤꯡ ꯑꯁꯤ ꯀꯣꯡꯒ꯭ꯔꯦꯁ ꯆꯤꯟꯗꯗꯤ ꯑꯩꯈꯣꯏ ꯏꯔꯥꯡ ꯐꯠꯇꯦ, ꯂꯥꯟ ꯇꯧꯕꯤꯒꯨꯝꯁꯤ, ꯇꯧꯕꯤꯒꯨꯝꯁꯤ ꯍꯥꯏꯕ ꯚꯣꯠꯀꯤ ꯄ꯭ꯔꯤꯄꯦꯔꯦꯁꯟꯗꯤ, ꯚꯣꯠꯀꯤ ꯍꯨꯟꯅꯕꯗꯤ ꯍꯦꯛꯇ ꯍꯧꯔꯛꯑꯕ꯫ ꯑꯗꯨꯒꯨꯝꯕꯒꯤ ꯃꯑꯣꯡ ꯑꯃꯗ ꯑꯁꯨꯛ ꯐꯖꯅ ꯆꯠꯊꯔꯤꯕ, ꯆꯤꯡ ꯇꯝ ꯈꯥꯏꯗꯅ ꯍꯣꯠꯅꯔꯤꯕ ꯑꯗꯨꯒꯨꯝꯕ ꯀꯩꯅꯣ ꯑꯃꯗ ꯑꯩꯈꯣꯏ ꯐꯣꯜꯁ ꯅꯦꯔꯦꯇꯤꯞ ꯑꯃꯗ ꯄꯨꯅꯅꯕ ꯍꯣꯠꯅꯈꯤꯕ ꯑꯗꯨ ꯌꯥꯝ ꯈ꯭ꯋꯥꯏ ꯂꯥꯏꯕꯛ ꯊꯤꯕꯅꯤ꯫ ꯑꯗꯨꯒ ꯑꯩꯈꯣꯏꯅ ꯍꯧꯖꯤꯛ ꯊꯝꯖꯅꯤꯡꯕꯗꯤ, ꯍꯧꯖꯤꯛ ꯑꯣꯏꯔꯤꯕ ꯐꯤꯕꯝ ꯑꯁꯦ, ꯃꯁꯤ ꯑꯩꯈꯣꯏꯒꯤ ꯁꯔꯀꯥꯔꯁꯤꯒꯤ ꯌꯥꯝ ꯀꯝꯃ꯭ꯌꯨꯅꯦꯜ ꯑꯣꯏꯕ ꯄꯣꯂꯤꯇꯤꯛꯁꯅꯤ ꯍꯥꯏꯔꯕ, ꯑꯗꯒꯤ ꯁꯔꯀꯥꯔꯁꯤꯒꯤ ꯌꯥꯝꯅ ꯈꯨꯕ ꯑꯦꯀ꯭ꯌꯨꯠ ꯄꯣꯂꯤꯁꯤ ꯑꯃꯒꯤ ꯃꯈꯥꯗ ꯆꯠꯊꯕꯅꯤ ꯍꯥꯏꯕ ꯑꯣꯏꯇꯥꯔꯒꯗꯤ, ꯌꯥꯝꯅ ꯂꯥꯟꯕ, ꯑꯗꯨꯒꯤ ꯇꯁꯦꯡꯅ ꯃꯗꯨ ꯑꯩꯈꯣꯏ ꯁꯦꯡꯗꯣꯛꯍꯧꯗꯕ ꯌꯥꯗꯕ ꯋꯥꯐꯝ ꯑꯃ ꯑꯣꯏꯔꯦ꯫ ꯍꯧꯖꯤꯛ ꯑꯣꯏꯔꯤꯕ ꯐꯤꯕꯝ ꯑꯁꯤ ꯁꯤ ꯀꯔꯝꯍꯥꯏꯅ ꯑꯣꯏꯔꯛꯄꯅꯣ ꯍꯥꯏꯕꯁꯤ ꯑꯩꯈꯣꯏ ꯂꯣꯏ ꯈꯪꯅꯔꯕ ꯋꯥꯐꯝꯅꯤ꯫ ꯇꯣꯉꯥꯟ ꯇꯣꯉꯥꯟꯕ ꯁꯔꯀꯥꯔꯁꯤꯅ ꯂꯧꯈꯠꯂꯛꯂꯤꯕ ꯑꯩꯈꯣꯏꯒꯤ ꯇꯨꯡꯒꯤ ꯐ꯭ꯌꯨꯆꯔ ꯀꯟꯅꯅꯕꯒꯤ ꯂꯧꯈꯠꯂꯛꯂꯤꯕ ꯈꯣꯡꯊꯥꯡ ꯃꯌꯥꯝ ꯑꯁꯤꯗ ꯁꯔꯀꯥꯔꯁꯤꯅ ꯃꯇꯤꯡ ꯂꯩꯅ ꯉꯁꯤꯗꯤ ꯑꯩꯈꯣꯏ ꯃꯤꯌꯥꯝꯒꯤ 100ꯗ 100 ꯈꯣꯜꯂꯥꯎꯁꯤ ꯄꯨꯔꯀꯥꯟꯗ ꯉꯁꯤ ꯏꯝꯄ꯭ꯂꯤꯃꯦꯟ ꯇꯧꯅꯕ ꯍꯣꯠꯅꯔꯤ꯫ ꯍꯟꯗꯛ ꯄꯥꯡꯊꯣꯛꯈꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯐ꯭ꯂꯣꯔꯗ ꯂꯧꯈꯤꯕ ꯋꯥꯔꯦꯞꯁꯤꯡ ꯑꯗꯣ ꯃꯅꯤꯄꯨꯔ ꯃꯤꯌꯥꯝꯅ ꯆꯍꯤ ꯀꯌꯥꯗꯒꯤ ꯄꯥꯝꯃꯒ ꯂꯥꯛꯄ ꯑꯗꯨꯒꯤ ꯋꯥꯔꯦꯞꯁꯤꯡ ꯑꯗꯨ ꯃꯄꯨꯡ ꯐꯥꯅ ꯂꯧꯕ ꯉꯝꯈ꯭ꯔꯕꯅꯤ꯫ ꯇꯥꯟꯖꯥꯁꯤꯗ, ꯇꯥꯂꯛꯁꯤꯗꯩꯁꯤꯗ ꯂꯧꯔꯛꯏꯕꯁꯦ ꯃꯤꯌꯥꯝꯅ ꯄꯥꯝꯃꯤꯕ ꯃꯤꯌꯥꯝꯒꯤ ꯑꯗꯨꯒꯨꯝꯕ ꯑꯄꯥꯝꯕ ꯑꯗꯣ ꯁꯔꯀꯥꯔ ꯑꯁꯤꯅ ꯊꯕꯛꯇ ꯑꯣꯟꯊꯣꯛꯅꯅꯕ ꯈꯣꯡꯊꯥꯡ ꯑꯃꯗ ꯑꯣꯟꯊꯣꯛꯂꯛꯂꯤꯕꯅꯤ ꯍꯥꯏꯕꯁꯦ ꯁ꯭ꯔꯤ ꯑꯜꯐ꯭ꯔꯦꯗꯅ ꯃꯗꯨ ꯈꯪꯗꯕꯒꯨꯝꯅ ꯇꯧꯏ꯫ ꯑꯗꯨꯒ ꯂꯩꯉꯥꯛ ꯑꯁꯤꯅ ꯂꯧꯈꯠꯂꯛꯂꯤꯕ ꯈꯣꯡꯊꯥꯡꯁꯤꯡ ꯑꯁꯤꯗ ꯁꯄꯣꯔꯠ ꯇꯧꯕꯒꯤ ꯃꯍꯨꯠꯇ ꯃꯁꯤꯅ ꯀꯝꯃꯨꯅꯦꯜ ꯄꯣꯂꯤꯇꯤꯛꯁꯅꯤ, ꯑꯗꯒꯤ ꯑꯗꯨꯅꯦꯅ ꯍꯥꯏꯒꯠꯂꯛꯑꯒꯗꯤ ꯀꯣꯡꯒ꯭ꯔꯦꯁꯀꯤ ꯐꯤꯔꯦꯞꯁꯤ ꯑꯩꯈꯣꯏ ꯃꯇꯥꯡ ꯑꯁꯤꯗ ꯍꯪꯕ ꯌꯥꯏ꯫ NRCꯗ ꯀꯣꯡꯒ꯭ꯔꯦꯁꯀꯤ ꯐꯤꯔꯦꯞ ꯀꯔꯤꯅꯣ? ꯅꯦꯁꯅꯦꯜ ꯔꯦꯖꯤꯁꯇꯔ ꯑꯣꯐ ꯁꯤꯇꯤꯖꯦꯟꯁꯤꯞꯁꯤ ꯁꯦꯟꯇ꯭ꯔꯦꯜ ꯂꯤꯗꯔꯁ ꯀꯣꯡꯒ꯭ꯔꯦꯁꯇ ꯂꯩꯕ ꯃꯌꯥꯝꯅ ꯉꯁꯤ ꯐꯥꯎꯕꯗ NRC ꯃꯅꯤꯄꯨꯔꯒꯤ ꯀꯣꯟꯇꯦꯛꯁꯇ ꯇꯧꯕ ꯐꯩ ꯐꯠꯇꯦ ꯑꯁꯤ ꯉꯁꯤ ꯐꯥꯎꯕꯗ ꯀꯃꯦꯟ ꯄꯤꯈ꯭ꯔꯕ? ꯁ꯭ꯇꯦꯠꯀꯤ ꯂꯤꯗꯔ ꯂꯩꯔꯤꯕ ꯃꯌꯥꯝꯁꯤꯅ NRCꯒꯤ ꯃꯇꯥꯡꯗ ꯈꯟꯅꯒꯗꯧꯕ, ꯑꯦꯁꯦꯝꯕ꯭ꯂꯤꯗ ꯈꯟꯅꯒꯗꯧꯕꯗ ꯀꯔꯤꯒꯤꯗꯃꯛꯇ ꯃꯄꯥꯟ ꯊꯣꯛꯈ꯭ꯔꯤꯕꯅꯣ? ꯄꯦꯇꯤ ꯏꯁꯨ ꯑꯃꯗ ꯃꯔꯝ ꯑꯣꯏꯔꯀꯥꯟꯗ ꯊꯣꯛꯈ꯭ꯔꯤꯕꯗꯣ ꯏꯁꯥꯅ ꯑꯗꯨꯝ ꯈꯪꯒꯗꯕꯅꯤ꯫ ꯃꯅꯤꯄꯨꯔꯗꯒꯤ ꯁꯁꯄꯦꯟꯁꯟ ꯑꯣꯄꯔꯦꯁꯟ ꯂꯧꯊꯣꯛꯀꯗꯕꯅꯤ ꯍꯥꯏꯕ, ꯃꯅꯤꯄꯨꯔꯗꯒꯤ ꯇꯣꯉꯥꯟꯕ ꯁꯦꯄꯔꯦꯠ ꯑꯦꯗꯃꯤꯅꯤꯁꯇ꯭ꯔꯦꯁꯟ ꯂꯩꯕ ꯌꯥꯔꯣꯏ ꯍꯥꯏꯕ, ꯍꯥꯏꯔꯤꯕꯁꯤꯡ ꯑꯁꯤꯗꯤ ꯀꯣꯡꯒ꯭ꯔꯦꯁꯀꯤ ꯄꯣꯂꯤꯁꯤ ꯑꯣꯐ ꯔꯤꯃꯦꯅꯤꯡ ꯁꯥꯏꯂꯦꯟꯁ꯫ ꯑꯗꯨꯗꯤ ꯉꯁꯤ ꯀꯩꯗꯧꯔꯦ ꯃꯣꯏ? ꯍꯥꯏꯔꯤꯕ ꯃꯦꯟ ꯏꯁꯨꯁꯤꯡꯁꯤꯗꯤ ꯉꯁꯤ ꯀꯣꯡꯒ꯭ꯔꯦꯁꯇꯤ ꯃꯆꯤꯟ ꯀꯥꯡꯕ ꯉꯝꯕ꯭ꯔꯥ? ꯚꯣꯠ ꯈꯛꯀꯤꯗ ꯌꯨꯝꯐꯝ ꯑꯣꯏꯔꯀꯥꯟꯗ ꯄ꯭ꯔꯖꯥꯗ ꯐꯣꯜꯁ ꯅꯦꯔꯦꯇꯤꯚ ꯑꯃꯒꯤ ꯃꯈꯥꯗ ꯄꯨꯔꯀꯥꯟꯗ ꯂꯩꯕꯥꯛꯇ ꯂꯩꯕ ꯃꯤꯌꯥꯝ ꯑꯁꯤꯗ ꯑꯗꯨꯃꯥꯏꯅ ꯄꯨꯅꯕ ꯍꯣꯠꯅꯕꯗꯨꯗꯤ ꯃꯗꯨ ꯇꯧꯗꯕ ꯐꯒꯅꯤ꯫ ꯃꯤꯌꯥꯝꯅ ꯍꯦꯟꯅ ꯈꯪꯒꯅꯤ, ꯀꯣꯡꯒ꯭ꯔꯦꯁꯀꯤ ꯑꯣꯏꯅ ꯍꯦꯟꯅ ꯐꯠꯇꯕ ꯍꯥꯏꯗꯨ ꯑꯣꯏꯔꯛꯀꯅꯤ꯫